ꯐꯩꯖꯥꯎ ꯃꯉꯥ ꯂꯩꯕꯤꯒꯤ ꯃꯧꯋꯥ ꯃꯤꯠꯌꯦꯡꯗꯣ ꯑꯄꯣꯛꯄ ꯃꯄꯥ ꯅꯠꯇꯕꯗꯨꯅ ꯅꯠꯇ꯭ꯔꯣ ꯂꯨꯄꯥ 500 ꯄꯤꯕ ꯉꯝꯗꯦ ꯏꯪꯊꯝꯊꯥꯁꯤꯗ ꯖꯦꯀꯦꯠ ꯑꯝꯇꯪ ꯂꯩꯕꯒꯤ ꯑꯁꯦꯡꯕ ꯏꯄꯥꯗꯨ ꯑꯣꯏꯔꯝꯃꯗꯤ ꯂꯨꯄꯥ 500ꯗꯨ ꯅꯠꯇꯦ ꯂꯤꯁꯤꯡ ꯄꯤꯔꯝꯅꯤꯀꯣ ꯑꯁꯦꯡꯕ ꯏꯄꯥꯗꯨ ꯀꯗꯥꯏ ꯂꯩꯈ꯭ꯔꯦ ꯁꯣꯏꯗ꯭ꯔꯦ ꯃꯉꯥ ꯂꯩꯕꯤꯁꯦ ꯑꯩꯒꯤ ꯏꯃꯥ ꯅꯠꯇꯦ ꯅꯠꯇ꯭ꯔꯥ ꯅꯪꯅꯁꯨ ꯁꯣꯏꯗ꯭ꯔꯦꯀꯣ ꯉꯁꯤ ꯍꯥꯏꯕ ꯅꯨꯃꯤꯠꯁꯤꯗꯒꯤ ꯑꯩ ꯌꯨꯝꯗꯒ ꯑꯃꯠꯇ ꯍꯜꯂꯔꯣꯏ ꯐꯩꯖꯥꯎ ꯑꯁꯦꯡꯕ ꯏꯄꯥ ꯑꯣꯏꯅ ꯊꯤꯖꯔꯨꯔꯒꯦ ꯃꯤꯁꯇꯔ ꯐꯩꯖꯥꯎ ꯑꯗꯨꯝ ꯁꯤ ꯑꯝꯇꯪꯗꯤ ꯍꯥꯏꯕꯤꯔꯝꯃꯨ ꯑꯩꯒꯤ ꯑꯁꯦꯡꯕ ꯑꯄꯣꯛꯄ ꯏꯄꯥꯗꯨꯒꯤ ꯃꯃꯤꯡ ꯀꯔꯤ ꯀꯧꯕꯒꯦ ꯍꯦ ꯃꯤꯅꯥꯏꯃꯆꯥ ꯑꯣ ꯃꯤꯅꯥꯏꯃꯆꯥ ꯊꯦꯡꯛ ꯌꯨ ꯑꯩꯕꯨ ꯄꯣꯛꯄꯤꯕ ꯏꯄꯥꯒꯤ ꯃꯃꯤꯡ ꯇꯥꯛꯄꯤꯕꯒꯤ ꯒꯨꯗ ꯕꯥꯏ ꯇꯦꯂꯦꯟꯇꯤ ꯃꯩꯅꯤ ꯔꯇꯟꯁꯦ